ngarang karungi sakhiba saktamduni ꯑꯩꯈꯣꯏꯒꯤ ꯖꯒꯥꯗꯣ ꯀꯔꯣꯡ ꯍꯥꯏꯅ ꯈꯪꯅꯕ ꯅꯠꯇꯦ ꯅꯠꯇꯦ ꯌꯥꯎꯗꯦ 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 ꯁꯤꯅ ꯑꯩꯈꯣꯏ ꯏꯆꯦ ꯅꯨꯄꯥꯒꯤꯅꯤ ꯌꯥꯝꯅ ꯁꯤꯁꯤꯅ ꯑꯩꯒꯤꯅꯤ ꯁꯤꯅ ꯑꯩꯒꯤ ꯌꯨꯝ ꯁꯤꯅ ꯑꯩꯒꯤ ꯌꯨꯝꯗꯅꯤ ꯀꯔꯤꯝꯇ ꯂꯩꯇ꯭ꯔꯦ ꯒꯥꯔꯤ ꯅꯨꯡꯒꯤ ꯂꯣꯏ ꯆꯥꯛꯇꯨꯅ ꯂꯣꯏꯔꯦ ꯌꯨꯝꯒꯤ ꯐꯤꯕꯝ ꯀꯟꯗꯤꯁꯟ ꯁꯤꯅꯤ ꯉꯔꯥꯡꯒꯤ ꯊꯧꯗꯣꯛꯇꯨꯗ ꯅꯨꯄꯤ ꯏꯃꯥ ꯄꯨꯟꯅ ꯂꯥꯜꯍꯧꯕ ꯐꯠꯈꯤꯗ꯭ꯔꯕ ꯀꯥꯡꯕꯨꯁꯤꯡꯁꯤꯗꯨꯅ ꯌꯨꯝꯒꯤ ꯕꯣꯝꯒꯤ ꯂꯥꯟꯗ ꯖꯒꯥꯗꯣ ꯀꯔꯣꯡꯗ ꯂꯩꯔꯤꯕ ꯃꯩꯇꯩꯒꯤ ꯌꯨꯝꯒꯤ ꯃꯌꯥꯝꯗꯣ ꯂꯣꯏꯅ ꯎꯠ ꯑꯣꯟꯈ꯭ꯔꯦ ꯑꯗꯨꯒ ꯑꯍꯟꯒꯤ ꯏꯕꯣꯍꯟꯒꯤ ꯃꯥꯒꯤ ꯌꯨꯝ ꯃꯥꯒꯤ ꯗꯨꯀꯥꯟꯅꯤ ꯃꯥꯒꯤ ꯗꯨꯀꯥꯟꯁꯨ ꯌꯨꯝꯁꯨ ꯂꯣꯏꯅ ꯎꯠ ꯑꯣꯟꯈ꯭ꯔꯦ ꯑꯗꯨꯒ ꯂꯣꯏꯅꯅ ꯁꯨꯝꯗꯁꯨ ꯂꯣꯏꯅ ꯉꯔꯥꯡꯒꯤ ꯑꯁꯤꯕ ꯃꯌꯥꯝ ꯑꯁꯣꯛꯄ ꯃꯌꯥꯝꯗꯣ ꯕꯣꯔꯕꯥꯔ ꯄꯨꯂꯤꯁꯅ ꯃꯐꯝꯁꯤꯗ ꯎꯠ ꯑꯣꯟꯗꯅ ꯇꯥꯗꯅ ꯂꯩꯔꯤꯕ ꯅꯣꯡꯃꯩ ꯃꯔꯨꯅ ꯄꯥꯟꯗꯅ ꯁꯤꯔꯒ ꯂꯩꯔꯤꯕ ꯃꯤꯁꯤꯡ ꯗꯦꯠ ꯕꯣꯗꯤꯁꯤꯡ ꯑꯗꯨ ꯂꯧꯊꯣꯛꯄꯒꯤ ꯐꯤꯕꯝꯗꯨꯅꯤ